Ima, soikibneba. Sibu aina tawgena tawbro. Haima, icha nungsibu sokbro. Ibungo, nangbu yengaga lakpa kaidawge haiba. Mi imause lohongamdai sida dhaka taba tarini tawrisibo. Ima, ai sokteda. Aina soibane. Dada taina bigano. Nungsidra yengunehe. Wahai watanaga kayada phazaribano. Nangbu aigi imau oidana kana amu oiruni haige. Ima, wati dunganganu ko. Taningdeba. Aisakto kona sarage. Ima, dada saukra male. Haima, tawrisi yengune. Masi angang sidiba. Ibungo, nangbu chakse punna jamina hongnaba tawrasi haiwani. Nachan hoina nungai khidanaba thabak tawida nangse. Ai ngasai ni sangam de habna tro. Noina korokpagi tangai fadana topirakpo wani. Adugo moina sinaraga ibu Iran ga mupi sindana noi loin sahoro ai sale. Ima, dada se yam sauganba male. Ai kiba ma yawe. Nungsi, kaisu khalunu da imausidi. Hayengwai imagwi khutane loina tadorabani. Sese, chakse chanaba tawrasi. Hoi Ima, ai ke sukhande da. Haima, insang sibu ihau hau trabo. Chabaga iya draba mita. Kai sema uge. Ita, yamna hawe. Homandana ne. Ai, waga ngangde kei sarisini. Moi pabong, hau brane. Icha nungsidi waga ngangde na. Noi wadi kande. Ai di yam hawibo. Hautrane isanuksia. Yam hawe babu. Ai di kubiga se ngasaina chikhai khrabane. Ima, yam hawe. Ai di ngamdre he. Sahu ko. Ai hogalage ko. Hoi baba. Moi pabong, opo pirabro. Ihe, phagi nate wane. Aina haidise. Tasing u abaneba. Noi sahu ko. Ai tho amage. Phare tada. Ekhoi ngaha konja hokhige. Ihe, ibungo nangno hobe thore isibu. Kadai da mujat ke haribano. Papa, akhoi humdang leiba yumsida nasa ai gi wata drabadi ai leirubagi kari kanarige habaneda. Aduna sakkiba tabani. Nasabu amuna tibirakanu ko. Ibungo, kadai da no minang na salibudubo. Ngai ko haibani nangbo. Haima satkrine tawrise. Akhoi na sinariba lohongba sibu yaningdraba jala magi sibu. Tada. Ekhoi muk satnaba tawrage. Ibungo di kai chakre. Chatlamdai sida amuktadi uningkhre da. Ibungo do thaba ama leirina satkre. Ihe, chatkhraboire. Hoida. Chacharasanu. Doctor haisidi mathau khara chinba tabani. Adudi ita ekhoi amu satnaba tawrage. Ai thindokese. Nungsiya chatloko hayeng amu kona thengnaba haiduni. Hoi Ima, nasa chatlage. Baba, nasa amuk chacharage. Hoi, amuk la uko. Hoi baba. Ima, chanaba tawrase. Lao chatlase. Aisu gate pawtang thindoke. Phagani ita. Ita, adudi ekhoi amuk chatle ko. Adudi aishu changage ko. Ita hoisu phajana chatlo. Mama, ibungo dubu hojipo halaktribra. Halaktriye. Kaidoba yaurajanu khangdene. Moi pabong, thengsu thengjale e call tawsira. Mama, nangna call do haifet toro. Aduga paw hek phaunaru ko. Mapa ai gi maise soban bahorabani ko. Nasa siksin jo. Haibi de haini ko. Kaino haisibo, ai gyan gamda tadreda. Ai ibungo da call amta tawrukhige. Hello, Mama, kay haike? Ibungo, nangbu kadayda lege. Mama, ay mana widale. Ay ngasi alaroi ko. Nasa kanong tayo sige. Hayo. Ichabu kay hainingbano. Mama, nasabu haibi hindi na kanbigano. Ay nungsigalu humba sumamamoy. Ay kangnazabala haibasi, imasu kangiba natro. Ibungo, nangi nuksijaba phana leirabasune. Ima hoina silise nangi phanabani. Imanabu ichagi kay mangnaba singdadage. Nang lohongbase yabana phagani ko. Napagi mai chophanba yaroi ko. Mama, ay ngasimak ay napamjaba nupido yumda purakani. Ay mabu yang nusi. Maga kay na mangamoy. Ibungo, nang napamisi ima hoise mimangda chopaduro ha. Mama, ay yais nase yam nusi. Ay maga kay na mangamoy. Ay ma yaudra badi
ꯍꯤꯡꯕ ꯄꯥꯝꯗꯦ ꯑꯩ ꯃꯥ ꯌꯥꯎꯗ꯭ꯔꯗꯤ ꯑꯩ ꯁꯤꯕꯁꯨ ꯉꯝꯅꯤꯌꯦ ꯑꯣ ꯅꯪ ꯏꯃꯥꯗꯒꯤꯗꯤ ꯅꯨꯄꯤꯗꯨꯅ ꯍꯦꯟꯅ ꯂꯨꯔꯕ ꯅꯠꯇ꯭ꯔꯣ ꯐꯔꯦ ꯐꯔꯦ ꯅꯪꯅꯅꯦ ꯌꯥꯏꯁꯅꯥꯕꯨ ꯏꯃꯧ ꯑꯣꯏꯅ ꯄꯨꯔꯛꯑꯕꯁꯨꯅꯦ ꯏꯃꯥꯅꯗꯤꯅꯦ ꯃꯥꯕꯨ ꯀꯩꯗꯧꯅꯨꯡꯗ ꯃꯤꯅꯨꯡꯁꯤ ꯃꯆꯦꯠ ꯑꯃꯐꯥꯎ ꯄꯤꯔꯣꯏ ꯅꯪ ꯁꯤꯃꯗꯤ ꯈꯪꯉꯨꯀꯣ ꯏꯃꯥꯅ ꯄꯤꯕ ꯄꯤꯗꯕ ꯑꯩ ꯈꯪꯗꯦ ꯃꯥꯕꯨ ꯍꯌꯦꯡꯃꯛ ꯌꯨꯝꯗ ꯄꯨꯔꯛꯄ ꯉꯝꯗ꯭ꯔꯕ ꯑꯩ ꯌꯥꯏꯍꯦꯟ ꯅꯠꯇꯦ ꯑꯩ ꯊꯝꯃꯦ ꯍꯩꯃꯥ ꯏꯕꯨꯡꯉꯣ ꯅꯪꯕꯨ ꯇꯥꯕ꯭ꯔꯣ ꯃꯤ ꯀꯛꯈ꯭ꯔꯦꯅꯦ ꯇꯧꯔꯤꯁꯦ ꯏꯁ ꯏꯟꯊꯣꯛꯅ ꯍꯥꯏꯕ ꯏꯟꯈꯤꯗ꯭ꯔꯦꯗ ꯑꯩꯒꯤ ꯏꯆꯥꯁꯦ ꯅꯨꯄꯤꯗꯨꯅꯒ ꯍꯩꯀꯥꯞ ꯇꯤꯟꯀꯥꯞꯀ ꯇꯧꯁꯤꯟꯈ꯭ꯔꯖꯥꯠꯂ ꯈꯪꯗꯦ ꯃꯤ ꯑꯩ ꯃꯣꯏ ꯃꯄꯥꯒ ꯇꯥꯟꯅꯍꯧꯗꯕ ꯌꯥꯗꯦ ꯃꯣꯏ ꯄꯥꯕꯨꯡ ꯑꯦ ꯀꯩꯗꯧꯔꯦ ꯃꯃꯥ ꯅꯪꯅ ꯍꯣꯕꯦ ꯆꯪꯉꯛꯏꯁꯤꯅ ꯏꯆꯥ ꯅꯨꯄꯥꯗꯣ ꯀꯩꯗꯧꯔꯦ ꯍꯥꯏꯒꯦ ꯃꯣꯏ ꯄꯥꯕꯨꯡ ꯏꯕꯨꯡꯉꯣꯗꯣ ꯃꯥꯒꯤ ꯈꯪꯅꯖꯕ ꯅꯨꯄꯤ ꯑꯃ ꯂꯩꯕ ꯃꯥꯜꯂꯤ ꯅꯨꯄꯤ ꯃꯆꯥꯗꯨꯒꯤ ꯃꯃꯤꯡꯅ ꯌꯥꯏꯁꯅꯥ ꯀꯧꯏ ꯍꯥꯏꯌꯦ ꯑꯗꯨ ꯀꯩꯗꯧꯔꯕꯅꯣ ꯍꯥꯏꯕꯅꯦ ꯃꯃꯥ ꯅꯪꯕꯣ ꯍꯣ ꯅꯆꯥꯅꯨꯄꯥꯗꯣ ꯌꯥꯏꯁꯅꯥ ꯅꯠꯇ꯭ꯔꯗꯤ ꯂꯨꯍꯣꯡꯕ ꯉꯝꯃꯣꯏꯌꯦ ꯑꯗꯨꯗꯅꯤ ꯑꯩꯅ ꯃꯊꯥ ꯁꯥꯔꯤꯁꯦ ꯃꯣꯏ ꯄꯥꯕꯨꯡ ꯀꯃꯥꯏ ꯇꯧꯁꯦ ꯍꯥꯏꯅꯣ ꯀꯃꯥꯏꯅ ꯇꯧꯕ ꯍꯥꯏꯕꯕꯨ ꯀꯩꯅꯣ ꯏꯆꯥꯅ ꯄꯥꯝꯖꯕ ꯅꯨꯄꯤꯗꯣ ꯍꯦꯛꯇ ꯄꯨꯔꯛꯑꯁꯅꯨ ꯑꯩꯗꯤꯅꯦ ꯏꯌꯥꯗ ꯌꯥꯔꯦ ꯑꯣ ꯃꯣꯏ ꯄꯥꯕꯨꯡꯁꯨ ꯅꯆꯥꯒꯤ ꯃꯤꯆꯪꯒ ꯆꯪꯉꯗꯅ ꯑꯩꯕꯨ ꯏꯇꯥꯒꯤ ꯃꯃꯥꯡꯗ ꯆꯣꯞꯄ ꯇꯥꯔꯕꯣ ꯇꯧꯔꯤꯁꯤꯕꯣ ꯐꯔꯦ ꯃꯣꯏ ꯄꯥꯕꯨꯡꯅꯁꯨ ꯅꯆꯥꯅꯨꯄꯥꯒꯤ ꯃꯤꯆꯪꯗ ꯂꯩꯔꯕꯅꯤꯅ ꯑꯗꯨꯕꯨ ꯑꯩꯗꯤꯅꯦ ꯌꯥꯏꯁꯅꯥꯕꯨ ꯏꯃꯧ ꯑꯣꯏꯅ ꯈꯟꯕꯗꯤ ꯄꯨꯟꯁꯤꯁꯤꯃꯒꯤ ꯉꯝꯃꯣꯏ ꯃꯣꯏ ꯄꯥꯕꯨꯡꯁꯨ ꯁꯤꯃꯗꯤ ꯈꯪꯖꯟꯕꯤꯌꯨ ꯍꯩꯃꯥ ꯃꯃꯥ ꯅꯪꯕꯨ ꯁꯥꯎꯈꯤꯅꯣ ꯍꯥꯏꯕꯅꯦ ꯅꯪꯕꯣ ꯑꯩꯈꯣꯏꯒ ꯅꯨꯡꯁꯤꯍꯣꯏꯒ ꯂꯨꯍꯣꯡꯕꯒꯤ ꯋꯥ ꯂꯦꯞꯅꯕꯗꯤ ꯅꯠꯇ꯭ꯔꯤꯗꯅ ꯏꯕꯨꯡꯉꯣꯅ ꯑꯄꯥꯝꯕꯗꯣ ꯑꯗꯨꯝ ꯇꯧꯖꯔꯁꯅꯨ ꯊꯦꯡꯁꯨ ꯊꯦꯡꯉꯦ ꯑꯩ ꯇꯨꯝꯅꯅꯕ ꯇꯧꯔꯒꯦꯀꯣ ꯅꯪꯁꯨ ꯄꯣꯊꯥꯖꯔꯨꯔꯣ ꯐꯔꯦ ꯃꯣꯏ ꯄꯥꯕꯨꯡꯁꯨ ꯑꯩꯒꯤ ꯋꯥ ꯇꯥꯕꯤꯗ꯭ꯔꯕꯅꯤꯅꯅꯦ ꯂꯨꯍꯣꯡꯕꯗꯣ ꯅꯆꯥꯅꯨꯄꯥꯒ ꯇꯥꯟꯅꯔꯒ ꯁꯤꯟꯕꯤꯔꯣ ꯑꯩꯗꯤ ꯌꯥꯎꯖꯔꯔꯣꯏ ꯍꯩꯃꯥ ꯁꯥꯎꯔ ꯃꯥꯜꯂꯤꯅꯦ ꯇꯧꯔꯤꯁꯦ ꯃꯃꯥ ꯅꯪ ꯄꯦꯟꯅ ꯁꯥꯎꯔꯣꯀꯣ ꯑꯩꯗꯤ ꯇꯨꯝꯃꯦ ꯏꯃꯧ ꯐꯪꯗ꯭ꯔꯕꯅꯤꯅ ꯅꯨꯡꯉꯥꯏꯔꯦ ꯑꯩꯗꯤ ꯉꯥꯟꯕ ꯅꯪꯕꯨ ꯇꯥꯕ꯭ꯔꯣ ꯍꯧꯒꯠꯂꯣ ꯅꯣꯡꯉꯥꯜꯂꯦ ꯉꯥꯟꯕ ꯀꯩꯅꯣꯁꯦ ꯃꯤ ꯉꯥꯏꯍꯥꯛ ꯇꯨꯝꯕꯁꯤꯗ ꯉꯥꯏꯍꯥꯛ ꯇꯨꯝꯕ ꯀꯥꯏꯅ ꯉꯔꯥꯡꯁꯨ ꯃꯌꯥꯝ ꯇꯨꯝꯅꯗ꯭ꯔꯤꯉꯩꯗꯩ ꯅꯪꯅ ꯍꯥꯟꯅ ꯇꯨꯝꯕ ꯆꯪꯈ꯭ꯔꯤ ꯅꯠꯇ꯭ꯔో ꯍꯧꯒꯠꯂꯣ ꯍꯧꯖꯤꯛꯁꯦ ꯄꯨꯡ 6 ꯇꯥꯔꯕꯅꯦ ꯅꯪ ꯁ꯭ꯀꯨꯜ ꯆꯠꯂꯣꯏꯗ꯭ꯔꯣ ꯁꯦ ꯑꯩ ꯉꯁꯤꯗꯤ ꯁ꯭ꯀꯨꯜ ꯆꯠꯂꯔꯣꯏ ꯍꯌꯦꯡꯗꯩ ꯑꯣꯏꯅ ꯆꯠꯂꯒꯦ ꯉꯁꯤꯗꯤ ꯀꯩꯗꯧꯔꯕ ꯍꯦ ꯑꯉꯥꯡ ꯆꯩ ꯆꯥꯗ꯭ꯔꯤꯉꯩꯗ ꯌꯥꯝ ꯊꯨꯅ ꯍꯧꯒꯠꯂꯒꯅꯦ ꯁ꯭ꯀꯨꯜ ꯂꯣꯏꯁꯜꯂꯨꯆꯣ ꯍꯣꯏꯕꯁꯦ ꯉꯥꯡꯈ꯭ꯔ ꯄꯣꯠꯅꯤ ꯃꯤ ꯉꯁꯤꯇꯪ ꯁ꯭ꯀꯨꯜ ꯂꯦꯞꯀꯦ ꯍꯥꯏꯔꯒ ꯉꯥꯏꯈꯣ ꯉꯥꯟꯕ ꯏꯆꯦ ꯋꯥ ꯍꯥꯏꯒꯦ ꯁꯦꯡꯅ ꯈꯨꯝꯃꯨꯀꯣ ꯁꯦꯡꯅ ꯈꯨꯝꯗ꯭ꯔꯕ ꯅꯪ ꯆꯩ ꯆꯥꯔꯦ ꯈꯪꯉꯨ ꯀꯩ ꯋꯥꯅꯣꯁꯦ ꯁꯠ ꯍꯪꯉꯣꯕ ꯕ꯭ꯔꯁ ꯇꯧꯕ ꯆꯠꯂꯗꯕꯅꯦꯕ ꯅꯪ ꯉꯔꯥꯡ ꯀꯥꯏ ꯆꯠꯂꯨꯏ ꯅꯁꯥꯗꯣ ꯃꯣꯟꯗ꯭ꯔꯪ ꯆꯨꯔꯒ ꯂꯥꯛꯏꯗꯣ ꯀꯩꯁꯨ ꯆꯠꯇꯦ ꯆꯦ ꯀꯌꯥꯗ ꯃꯆꯤꯟ ꯊꯤꯔꯤꯕ ꯑꯉꯥꯡꯗꯣ ꯌꯦꯡꯉꯨꯅꯦ ꯌꯥꯝ ꯊꯨꯅ ꯍꯥꯏꯔꯛꯑꯣ ꯍꯥꯏꯔꯛꯇ꯭ꯔꯗꯤ ꯅꯪ ꯀꯌꯥ ꯅꯨꯡꯉꯥꯏꯔꯣꯏ ꯆꯦ ꯑꯩ ꯀꯩꯁꯨ ꯇꯧꯗꯦꯃꯤ ꯃꯤꯅ ꯍꯥꯏꯕ ꯄꯨꯡꯂꯧꯗ ꯂꯧꯒꯅꯨꯀꯣ ꯑꯗꯨ ꯂꯥꯏꯔꯤ ꯅꯪꯉꯣꯟꯗ ꯍꯦꯟꯕꯅ ꯀꯩ ꯍꯥꯏꯔꯛꯑꯦ ꯁꯦꯡꯅ ꯍꯥꯏꯌꯨ ꯍꯥꯏꯔꯛꯇ꯭ꯔꯕ ꯅꯅꯥ ꯂꯩꯔꯦ ꯈꯪꯉꯨ ꯅꯪ ꯍꯣꯏꯕ ꯆꯦ ꯅꯪꯒꯤ ꯋꯥꯍꯪꯁꯤꯗꯤꯕ ꯄꯨꯂꯤꯁꯀꯤ ꯋꯥꯍꯪꯒ ꯆꯞ ꯃꯥꯟꯅꯩꯀꯣ ꯅꯪꯗꯤ ꯄꯨꯂꯤꯁꯀꯤ ꯋꯥꯍꯪꯒ ꯌꯥꯝꯅ ꯈꯪꯉꯤꯅ ꯅꯪ ꯄꯨꯂꯤꯁꯅ ꯀꯌꯥꯔꯛ ꯐꯥꯔꯨꯔꯦ ꯑꯃꯨꯔꯛꯀ ꯅꯠꯇꯦ ꯐꯥꯗꯦꯃꯤ ꯈꯪꯗꯦ ꯑꯩ ꯆꯠꯂꯦ ꯍꯩꯃꯥ ꯇꯧꯔꯤꯁꯦ ꯌꯦꯡꯉꯨꯅꯦ ꯑꯉꯥꯡ ꯅꯪ ꯉꯁꯤꯗꯤ ꯅꯨꯡꯉꯥꯏꯗꯅ ꯀꯩꯅꯣ ꯉꯥꯟꯕꯒꯤ ꯃꯑꯣꯡꯁꯤꯕꯣ ꯑꯩ ꯏꯃꯥꯒ ꯇꯥꯟꯅꯗꯕ ꯌꯥꯗ꯭ꯔꯦ ꯀꯅꯥꯅꯣ ꯀꯣꯜ ꯇꯧꯔꯛꯏꯁꯤꯅ ꯍꯜꯂꯣ ꯂꯥꯏꯖꯥ ꯍꯥꯎ ꯀꯩꯗꯧꯔꯒꯦ ꯌꯥꯏꯁꯅꯥ ꯉꯥꯟꯕꯗꯣ ꯍꯟꯗꯛ ꯃꯔꯛꯇꯤ ꯂꯝ ꯌꯥꯝꯅ ꯍꯦꯜꯂꯤꯌꯦ ꯑꯗꯨꯒꯤ ꯉꯥꯡꯉꯝꯕꯅꯦ ꯅꯪꯗꯤ ꯀꯩꯗꯧꯔꯤꯒꯦ ꯂꯥꯏꯖꯥ ꯑꯩꯕꯨꯗꯤ ꯆꯥꯛ ꯊꯣꯡꯒꯦ ꯇꯧꯔꯤꯌꯦ ꯑꯗꯣ ꯋꯥ ꯑꯝꯇ ꯍꯥꯏꯒꯦꯅ ꯐꯣꯟ ꯇꯧꯔꯛꯏꯅꯦ ꯀꯩ ꯋꯥꯅꯣ ꯍꯥꯏꯔꯛꯑꯣ ꯑꯩꯁꯨ ꯉꯥꯏꯍꯥꯛ ꯂꯩꯔꯗꯤ ꯆꯥꯛ ꯊꯣꯡꯉꯗꯣꯏꯅꯦ ꯁꯠ ꯍꯥꯏꯔꯛꯑꯣꯁꯤ ꯂꯥꯏꯖꯥ ꯗꯥ ꯌꯥꯏꯍꯦꯟꯗꯣ ꯀꯣꯜ ꯇꯧꯔꯛꯇ꯭ꯔꯣ ꯉꯔꯥꯡꯗꯤ ꯇꯧꯔꯛꯇꯦ ꯀꯩꯗꯧꯕ ꯌꯥꯎꯔꯕꯅꯣ ꯈꯪꯗꯦ ꯗꯥ ꯌꯥꯏꯍꯦꯟꯒꯤ ꯄꯥꯎꯗꯤ ꯇꯥꯔꯕꯣ ꯅꯪꯕꯣ ꯂꯥꯏꯖꯥ ꯇꯥꯃꯣꯁꯨ ꯀꯩꯗꯧꯔꯒꯦ ꯍꯥꯏꯁꯦ ꯗꯥ ꯌꯥꯏꯍꯦꯟꯗꯣ ꯏꯃꯥ ꯍꯣꯏꯅ ꯂꯨꯍꯣꯡꯅꯕ ꯅꯨꯄꯤ ꯑꯃ ꯍꯥꯏꯅ ꯁꯤꯡꯅꯔꯦ ꯍꯥꯏꯕ꯭ꯔꯥ ꯀꯩꯅꯣ ꯌꯥꯔꯦꯀꯣ ꯑꯌꯨꯛꯁꯤꯗ ꯈꯥꯏꯕꯤꯒ ꯇꯧꯏ ꯋꯥꯊꯤ ꯉꯥꯡ ꯇꯥꯅꯤꯡꯗꯦꯍꯦ
ꯌꯥꯏꯁꯅꯥ ꯅꯪ ꯑꯩꯅ ꯍꯥꯏꯁꯦ ꯈꯥꯏꯕ ꯅꯠꯇꯤꯌꯦ ꯑꯁꯦꯡꯕꯅꯦ ꯂꯥꯏꯖꯥ ꯅꯪꯅ ꯍꯥꯏꯁꯤꯕꯨ ꯁꯦꯡꯉꯕꯣ ꯑꯗꯣ ꯅꯪꯉꯣꯟꯗ ꯀꯅꯥꯅ ꯍꯥꯏꯔꯛꯏꯅꯣ ꯗꯥ ꯄꯣꯏꯔꯩꯅ ꯑꯩꯉꯣꯟꯗ ꯍꯥꯏꯔꯛꯄꯅꯦ ꯑꯗꯣ ꯗꯥ ꯌꯥꯏꯍꯦꯟꯅꯗꯤ ꯃꯣꯏ ꯃꯃꯥ ꯃꯄꯥꯅ ꯁꯤꯜꯂꯤꯕ ꯂꯨꯍꯣꯡꯕꯗꯣ ꯌꯥꯗꯦꯗꯤ ꯍꯥꯏꯔꯛꯄꯅꯦ ꯂꯥꯏꯖꯥ ꯗꯥꯌꯥꯏꯍꯦꯟ ꯍꯣꯏꯒꯤ ꯏꯃꯨꯡ ꯃꯅꯨꯡꯅ ꯑꯩꯒꯤꯁꯨ ꯄꯥꯝꯃꯣꯏꯗ ꯑꯗꯨꯅ ꯑꯩ ꯃꯉꯣꯟꯗ ꯌꯦꯠꯂꯔꯣꯏꯗ ꯃꯣꯏꯒꯤ ꯏꯃꯥ ꯄꯥꯕꯨꯡ ꯍꯣꯏꯅ ꯁꯤꯜꯂꯤꯕ ꯂꯨꯍꯣꯡꯕꯗꯣ ꯃꯥꯏ ꯄꯥꯛꯄ ꯑꯣꯏꯁꯅꯨ ꯂꯥꯏꯖꯥ ꯑꯩ ꯊꯝꯃꯒꯦ ꯉꯁꯤꯗꯤ ꯑꯩ ꯏꯁꯥꯁꯦ ꯈꯔ ꯅꯨꯡꯉꯥꯏꯇꯦ ꯍꯣꯏ ꯍꯣꯏ ꯊꯝꯖꯔꯣ ꯑꯩꯁꯨ ꯀꯩꯀꯩ ꯄꯥꯎ ꯈꯔ ꯐꯥꯎꯅꯈꯤꯒꯦ ꯏꯃꯥ ꯀꯅꯥꯅꯣ ꯅꯣꯏꯗꯤ ꯁꯤꯗ ꯀꯩꯗꯧꯕ ꯂꯥꯛꯏꯕ ꯌꯥꯏꯁꯅꯥ ꯉꯥꯟꯕ ꯅꯪ ꯀꯩꯗꯧꯔꯒꯦ ꯀꯩꯗꯧꯔꯖꯥꯠꯅꯣꯅꯦ ꯅꯣꯏꯅ ꯑꯩ ꯃꯤꯠ ꯀꯨꯞꯁꯤꯜꯂꯤꯁꯦ ꯀꯩꯒꯤꯅꯣ ꯀꯗꯥꯏꯗꯅꯣ ꯑꯩꯕꯨ ꯄꯨꯔꯤꯁꯦ ꯍꯩ ꯅꯆꯤꯟ ꯃꯆꯥꯗꯣ ꯉꯥꯡꯒꯅꯨ ꯑꯩꯈꯣꯏ ꯀꯅꯥꯅꯣ ꯍꯥꯏꯕꯗꯣ ꯉꯥꯏꯍꯥꯛꯀꯤ ꯃꯇꯨꯡꯗ ꯅꯪ ꯁꯣꯏꯗꯅ ꯈꯪꯒꯅꯤ ꯏꯆꯦ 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 ꯀꯩꯅꯣ ꯑꯩꯈꯣꯏ ꯏꯆꯦ ꯀꯥꯏ ꯆꯠꯈ꯭ꯔꯖꯥꯠꯅꯣ ꯀꯩꯅꯣ ꯀꯤꯆꯟꯗꯁꯨ ꯂꯩꯇꯦ ꯃꯥꯒꯤ ꯀꯥꯗꯁꯨ ꯂꯩꯇꯦ ꯆꯤꯆꯦ ꯆꯤꯆꯦ ꯉꯥꯟꯕ ꯅꯆꯦꯗꯤ ꯆꯦ ꯂꯥꯏꯖꯥ ꯑꯩꯈꯣꯏ ꯆꯦꯗꯣ ꯍꯧꯖꯤꯛꯇ ꯁ꯭ꯋꯥꯏꯗ ꯂꯩꯔꯝꯕꯅꯦ ꯑꯗꯨꯒ ꯑꯩꯅ ꯊꯣꯔꯛꯄꯗ ꯂꯩꯔꯝꯗ꯭ꯔꯦ ꯀꯥꯏꯗ ꯆꯠꯈ꯭ꯔꯖꯥꯠꯅꯣ ꯈꯪꯗꯦ ꯉꯥꯟꯕ ꯀꯣꯜ ꯇꯧꯔꯛꯏꯗꯣ ꯀꯅꯥꯅꯣ ꯌꯦꯡꯉꯣ ꯍꯣꯏ ꯆꯦ ꯁꯤꯗꯤ ꯗꯥꯍꯦꯟꯕꯅꯦ ꯍꯜꯂꯣ ꯗꯥꯍꯦꯟꯕ ꯑꯩꯈꯣꯏ ꯆꯦꯗꯣ ꯂꯩꯔꯝꯗ꯭ꯔꯦ ꯍꯥ ꯀꯩꯅꯣ ꯍꯥꯏꯁꯤꯕꯣ ꯀꯗꯥꯏ ꯆꯠꯀꯅꯤ ꯍꯥꯏꯔꯝꯒꯦ ꯉꯥꯟꯕ ꯑꯩꯉꯣꯟꯗꯗꯤ ꯍꯥꯏꯔꯝꯗꯤꯌꯦ ꯗꯥꯍꯦꯟꯕ ꯆꯦ ꯂꯥꯏꯖꯁꯨ ꯑꯩꯈꯣꯏꯗ ꯂꯩꯌꯦ ꯉꯥꯟꯕ ꯍꯦꯟꯕꯅ ꯀꯩ ꯍꯥꯏꯅꯣ ꯑꯩꯈꯣꯏ ꯆꯦ ꯍꯪꯉꯛꯄꯅꯦꯗ ꯆꯦ ꯑꯩ ꯄꯥꯏꯒꯦ ꯄꯤꯔꯛꯑꯣ ꯍꯜꯂꯣ ꯍꯦꯟꯕ ꯌꯥꯏꯁꯅꯥꯗꯣ ꯀꯥꯏꯗ ꯂꯩꯒꯦ ꯂꯥꯏꯖꯥ ꯑꯩꯁꯨ ꯈꯪꯗꯗꯅ ꯅꯣꯏꯗ ꯍꯪꯉꯛꯏꯁꯤꯅꯤ ꯑꯩ ꯃꯥꯗꯣ ꯀꯥꯏꯗ ꯂꯩꯕꯅꯣ ꯍꯥꯏꯕꯗꯣ ꯑꯩ ꯈꯪꯗꯦꯕ ꯀꯃꯥꯏꯅ ꯇꯧꯅꯤ ꯁꯤꯗꯤ ꯍꯦꯟꯕ ꯅꯪ ꯃꯇꯦꯡ ꯈꯤꯇ ꯄꯥꯡꯕꯤꯗ ꯌꯥꯗ꯭ꯔꯦ ꯂꯥꯏꯖꯥ ꯃꯥꯏꯕꯝ ꯂꯣꯛꯄꯁꯤꯡꯗꯣ ꯑꯗꯣꯝꯗ ꯂꯥꯛꯑꯣ ꯅꯨꯄꯤ ꯑꯃꯒꯤ ꯈꯣꯟꯖꯦꯜ ꯇꯥꯕꯒꯨꯝ ꯇꯧꯏ ꯍꯣꯏ ꯍꯣꯏ ꯑꯩꯈꯣꯏ ꯂꯥꯛꯅꯕ ꯇꯧꯔꯒꯦ ꯊꯝꯃꯦꯀꯣ ꯉꯥꯟꯕ ꯑꯩꯈꯣꯏ ꯕꯥꯅꯤꯗꯪ ꯆꯠꯄꯗꯤ ꯌꯥꯔꯣꯏ ꯑꯗꯨꯅ ꯗꯥꯌꯥꯏꯍꯦꯟꯗꯣ ꯑꯗꯨꯗ ꯀꯣꯜ ꯇꯧꯒꯦ ꯑꯣ ꯆꯠꯂꯦ ꯍꯜꯂꯣ ꯂꯥꯏꯖꯥ ꯀꯩꯗꯧꯔꯦ ꯗꯥꯌꯥꯏꯍꯦꯟ ꯌꯥꯏꯁꯅꯥꯗꯣ ꯂꯥꯏꯖꯥ ꯌꯥꯏꯁꯅꯥ ꯀꯩꯗꯧꯔꯒꯦ ꯌꯥꯏꯁꯅꯥꯗꯣ ꯂꯩꯔꯝꯗ꯭ꯔꯦ ꯍꯥ ꯀꯩꯅꯣ ꯍꯥꯏꯁꯤꯕꯣ ꯍꯧꯖꯤꯛ ꯄꯨꯡ ꯀꯌꯥ ꯇꯥꯔꯦ ꯑꯌꯨꯛꯀꯤ ꯄꯨꯡ 9 ꯇꯥꯔꯦ ꯑꯗꯨ ꯗꯥꯌꯥꯏꯍꯦꯟ ꯅꯪ ꯃꯥꯏꯕꯝ ꯂꯣꯛꯄ ꯆꯤꯡꯗꯣ ꯑꯗꯨꯗ ꯂꯥꯛꯑꯣ ꯉꯥꯟꯕꯒ ꯑꯩꯈꯣꯏ ꯕꯥꯅꯤꯁꯨ ꯆꯠꯂꯝꯃꯒꯦ ꯍꯣꯏ ꯍꯣꯏ ꯑꯗꯨꯗꯕꯨ ꯁꯣꯏꯗꯅ ꯂꯩꯔꯝꯒꯗ꯭ꯔꯅꯦ ꯂꯥꯏꯖꯥ ꯂꯥꯛꯇ ꯂꯥꯛꯑꯣ ꯊꯝꯃꯒꯦꯀꯣ ꯚꯥꯏ ꯌꯥꯏꯁꯅꯥ ꯀꯩꯗꯧꯏ ꯍꯥꯏꯅꯣ ꯑꯗꯨ ꯀꯣꯟꯅ ꯍꯥꯏꯔꯒꯦ ꯚꯥꯏ ꯃꯥꯏꯕꯝ ꯂꯣꯛꯄꯁꯤꯡꯗ ꯍꯥꯟꯅ ꯑꯝꯇ ꯆꯠꯂꯨꯁꯤ ꯂꯥꯛꯑꯣ ꯍꯣꯏ ꯆꯠꯁꯤ ꯗꯥꯌꯥꯏꯍꯦꯟꯗꯣ ꯐꯗꯤ ꯐꯖꯩꯀꯣ ꯑꯩꯗꯤ ꯂꯨꯍꯣꯡꯕꯁꯦ ꯈꯤꯇꯪ ꯊꯨꯅ ꯍꯣꯡꯅꯤꯡꯈ꯭ꯔꯦꯗ ꯏꯆꯥꯁꯤꯗꯤ ꯀꯩꯁꯨ ꯋꯥꯔꯨꯅꯨꯗ ꯏꯃꯥ ꯂꯩꯔꯤꯁꯤꯗꯤ ꯑꯁ ꯏꯃꯥ ꯀꯌꯥꯝ ꯀꯨꯏꯔꯒꯦ ꯆꯪꯂꯛꯄ ꯀꯨꯏꯗ꯭ꯔꯤꯗ ꯏꯆꯥꯅ ꯂꯨꯍꯣꯡꯕꯁꯦ ꯈꯤꯇꯪ ꯊꯨꯅ ꯍꯣꯡꯅꯤꯡꯈ꯭ꯔꯦꯗ ꯍꯥꯏꯕ ꯃꯇꯥꯡꯗꯣ ꯑꯗꯨꯗꯩ ꯆꯪꯉꯛꯑꯦ ꯑꯁ ꯑꯩꯈꯣꯏ ꯃꯥꯁꯤꯗꯤ ꯑꯩꯗꯤ ꯏꯀꯥꯏꯕ ꯑꯃ ꯌꯥꯎꯁꯤꯜꯂꯛꯑꯦꯕ ꯏꯕꯦꯝꯃ ꯄꯨꯡ ꯀꯌꯥ ꯇꯥꯔꯒꯦ ꯄꯨꯡ 2 ꯇꯥꯁꯤꯜꯂꯛꯑꯦ ꯏꯃꯥ ꯀꯩꯗꯧꯔꯦ ꯑꯣ ꯐꯔꯦ ꯐꯔꯦ ꯏꯃꯥ ꯆꯥ ꯂꯣꯜꯂꯨꯔꯒꯦ ꯏꯆꯥꯁꯨ ꯂꯣꯏꯁꯤꯟꯅꯕ ꯇꯧꯔꯣ ꯉꯥꯏꯍꯥꯛ ꯂꯩꯔꯗꯤ ꯑꯉꯥꯡꯈꯩꯗꯣ ꯇꯨꯏꯁꯟ ꯂꯥꯛꯑꯅꯤ ꯍꯣꯏ ꯏꯃꯥ ꯗꯥꯌꯥꯏꯍꯦꯟꯗꯨꯕꯨ ꯀꯣꯜ ꯄꯥꯏꯔꯛꯇꯣꯏꯖꯥꯠꯂꯣ ꯇꯧꯁꯤꯜꯂꯒ ꯑꯗꯨꯝ ꯌꯦꯡꯒꯦ ꯑꯁ ꯄꯥꯏꯔꯛꯑꯗꯤ ꯑꯩ ꯀꯩ ꯍꯥꯏꯗꯣꯏꯅꯣ ꯀꯣꯟꯅ ꯑꯣꯏꯅ ꯇꯧꯔꯕ ꯍꯥꯏꯗꯨꯅꯤꯗ ꯉꯥꯟꯕ ꯇꯨ ꯁꯤꯒꯤ ꯂꯝꯕꯤ ꯃꯆꯥ ꯑꯃ ꯆꯠꯂꯤꯁꯦ ꯁꯣꯝꯗ ꯑꯣꯏꯅ ꯆꯠꯈ꯭ꯔꯁꯤ ꯉꯥꯏꯈꯣꯀꯣ ꯐꯣꯟ ꯇꯧꯔꯛꯏ ꯍꯜꯂꯣ ꯗꯥꯌꯥꯏꯍꯦꯟ ꯅꯣꯏ ꯀꯗꯣꯝꯗ ꯂꯩꯒꯦ ꯑꯩꯈꯣꯏꯗꯤ ꯃꯊꯛꯇ ꯀꯥꯕ ꯍꯧꯔꯦ ꯗꯥꯌꯥꯏꯍꯦꯟ ꯍꯣꯏꯗꯤ ꯀꯥ ꯌꯧꯔꯛꯑꯒꯦ ꯑꯩꯈꯣꯏꯁꯨ ꯌꯧꯁꯤꯜꯂꯛꯀꯗꯧꯔꯦ ꯀꯥꯈꯠꯂꯛꯑꯣ ꯑꯗꯨꯗꯤ ꯑꯩꯈꯣꯏꯁꯨ ꯉꯥꯏꯔꯝꯃꯒꯦ ꯚꯥꯏ ꯃꯥꯒꯤ ꯈꯣꯟꯖꯦꯜ ꯇꯥꯗ꯭ꯔꯣ ꯃꯊꯛꯂꯣꯝꯗ ꯇꯥꯏꯌꯦ ꯁꯣꯝ ꯅꯥꯀꯟꯗ ꯃꯥꯜꯂꯦ ꯚꯥꯏ ꯁꯣꯝꯗ ꯑꯣꯏꯅ ꯆꯠꯂꯁꯦ ꯆꯦ ꯂꯥꯏꯖꯥ ꯑꯩꯈꯣꯏ ꯆꯦꯗꯣ ꯐꯪꯉꯖꯥꯠꯂꯣ ꯉꯥꯟꯕ ꯇꯨ ꯑꯥꯗ ꯍꯦꯟꯕ ꯂꯩꯔꯦ ꯈꯪꯗꯦ ꯍꯪꯉꯨꯁꯤ ꯂꯥꯛꯑꯣ
ꯍꯦꯟꯕ ꯂꯥꯏꯖ ꯂꯩꯔꯕꯣ? Ha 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 ha. Leite. Story Collection channel asibu like, share, subscribe, comment sungsoi soidana tawbiramu. Soi khilan khibe yarabasu viewers khudingmak nanga